ꯅꯨꯄꯥ ꯑꯃ ꯃꯥꯒꯤ ꯅꯨꯄꯤꯒꯤ ꯃꯅꯥꯛꯇ ꯆꯠꯄꯗ ꯁꯤꯔꯤꯕ ꯃꯌꯥꯝꯅ ꯍꯥꯏꯅꯩ꯫ ꯃꯥꯒꯤ ꯅꯨꯄꯤꯅ ꯂꯥꯛꯑꯣꯅ ꯀꯧꯔꯒ ꯃꯥꯒꯤ ꯄꯩꯁꯥ ꯂꯧꯊꯣꯛꯑꯒ ꯂꯣꯏꯔꯀꯥꯟꯗ ꯊꯥꯗꯣꯔꯛꯄꯅꯦ ꯍꯥꯏꯅꯕꯁꯨ ꯌꯥꯎꯏ꯫ ꯃꯗꯨ ꯆꯨꯝꯕ ꯅꯠꯇ꯭ꯔꯒ ꯆꯨꯝꯗꯕ ꯑꯩꯈꯣꯏ ꯈꯪꯗꯦ꯫ ꯇꯧꯕꯇꯕꯨ ꯃꯣꯏꯅ ꯍꯦꯛ ꯍꯥꯏꯔꯤꯉꯩꯗꯤ ꯌꯥꯕ, ꯑꯩꯈꯣꯏꯅ ꯍꯦꯛ ꯇꯧꯔꯨꯔꯒꯅ ꯄ꯭ꯔꯤꯊꯤꯕꯤ ꯁꯤꯟ ꯊꯨꯡꯅꯅꯕ ꯍꯥꯏꯅ ꯏꯟꯗꯤꯌꯥ ꯒꯣꯔꯃꯦꯟꯅ ꯄ꯭ꯔꯥꯏꯝ ꯃꯤꯅꯤꯁꯇꯔ ꯃꯁꯥꯃꯛ ꯌꯥꯎꯅ ꯃꯅꯤꯄꯨꯔ ꯌꯣꯟꯕꯁꯦ ꯃꯁꯤ ꯂꯦꯞꯀꯗꯕꯅꯤ꯫ ꯂꯦꯞꯇꯕ ꯇꯥꯔꯒꯗꯤ ꯑꯩꯈꯣꯏ ꯑꯔꯦꯞꯄ ꯂꯩꯇꯅ ꯈꯣꯡꯖꯪ ꯆꯪꯁꯤꯜꯂꯛꯀꯅꯤ ꯑꯃꯁꯨꯡ ꯃꯅꯤꯄꯨꯔ ꯀꯟꯒꯅꯤ ꯍꯥꯏꯕ ꯋꯥꯐꯝ꯫ ꯉꯁꯤꯒꯤ ꯃꯅꯤꯄꯨꯔ ꯀꯣꯟꯕ ꯈꯣꯡꯆꯠ ꯑꯁꯤꯗ ꯑꯩꯈꯣꯏꯅ ꯉꯁꯤ ꯑꯁꯨꯛꯀꯤ ꯃꯇꯤꯛ ꯃꯤꯌꯥꯝ ꯈꯨꯗꯤꯡꯃꯛꯅ ꯌꯥꯔꯤꯕꯁꯤ ꯀꯔꯤ ꯃꯔꯝꯒꯤꯅꯣ ꯍꯥꯏꯕ ꯇꯥꯔꯒꯗꯤ, ꯃꯅꯤꯄꯨꯔꯒꯤ ꯍꯛꯁꯦ ꯂꯩꯇꯕꯒ ꯆꯞ ꯃꯥꯟꯅꯔꯕ, ꯑꯩꯈꯣꯏꯒꯤ ꯍꯛ ꯀꯟꯅꯅꯕ ꯑꯃꯁꯨꯡ ꯏꯟꯗꯤꯌꯥꯟ ꯀꯣꯟꯁꯇꯤꯇ꯭ꯌꯨꯁꯟꯅ ꯌꯥꯕ ꯗꯦꯃꯣꯀ꯭ꯔꯦꯁꯤ ꯆꯠꯄ ꯂꯩꯕꯥꯛꯇ ꯑꯩꯈꯣꯏꯒꯤ ꯍꯛ ꯃꯠꯂꯕꯁꯤꯗ ꯑꯩꯈꯣꯏꯒꯤ ꯍꯛ ꯀꯟꯅꯅꯕ ꯍꯥꯏꯅ ꯃꯅꯤꯄꯨꯔ ꯄ꯭ꯔꯖꯥꯅ ꯉꯁꯤ ꯊꯣꯛꯂꯛꯏꯕꯅꯤ꯫ ꯑꯗꯨꯅ ꯍꯧꯖꯤꯛ ꯂꯩꯔꯤꯕ ꯐꯤꯕꯝ ꯑꯁꯤꯗ ꯏꯟꯗꯤꯌꯥꯅ ꯈꯪꯅ ꯈꯪꯅ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗꯒꯤ ꯄꯨꯕꯤꯔꯛꯂꯤꯕ ꯉꯁꯤꯒꯤ ꯈꯣꯡꯆꯠ ꯑꯁꯤꯕꯨ ꯄꯨꯕꯤꯔꯛꯂꯤꯕ ꯇ꯭ꯔꯥꯟꯁꯄꯣꯔꯠ ꯒꯥꯔꯤ ꯈꯨꯗꯤꯡꯃꯛꯅ ꯃꯐꯝ ꯑꯁꯤꯗ ꯈꯣꯡꯆꯠ ꯑꯗꯨꯕꯨ ꯊꯥꯖꯔꯕ ꯊꯝꯕꯤꯔꯝꯃꯒ ꯒꯥꯔꯤꯁꯤꯡ ꯑꯗꯨ ꯅꯈꯣꯏꯒꯤ ꯊꯥꯡꯃꯩꯕꯟꯒꯤ ꯊꯥꯎ ꯒ꯭ꯔꯥꯎꯟꯗ ꯊꯥꯡꯃꯩꯕꯟꯂꯣꯝꯗ ꯈꯥꯝꯕꯤꯅꯕ ꯈꯪꯍꯟꯖꯔꯤ꯫ ꯉꯁꯤꯒꯤ ꯈꯣꯡꯆꯠ ꯑꯁꯤꯕꯨ ꯄꯨꯕꯤꯔꯛꯂꯤꯕ ꯒꯥꯔꯤ ꯈꯨꯗꯤꯡꯃꯛꯅ ꯑꯗꯣꯝꯅ ꯄꯨꯕꯤꯔꯛꯂꯤꯕ ꯃꯤꯑꯣꯏꯁꯤꯡ ꯑꯗꯨ ꯃꯐꯝ ꯑꯁꯤꯗ ꯊꯝꯕꯤꯔꯝꯂꯒ ꯒꯥꯔꯤꯁꯤꯡ ꯑꯗꯨꯅ ꯊꯥꯡꯃꯩꯕꯟꯂꯣꯝꯗ ꯊꯧꯕꯤꯔꯒ ꯊꯥꯡꯃꯩꯕꯟꯗ ꯈꯥꯝꯕꯤꯅꯕ ꯈꯪꯍꯟꯖꯔꯤ꯫ ꯉꯝꯃꯣꯏ꯫ ꯑꯗꯨꯅ ꯏꯟꯗꯤꯌꯥꯅ ꯑꯥꯔꯃꯤꯒꯤ ꯄꯋꯥꯔ ꯁꯤꯖꯤꯟꯅꯔꯒ, ꯄꯦꯔꯥꯃꯤꯂꯤꯇꯔꯤ ꯐꯣꯔꯁ ꯁꯤꯖꯤꯟꯅꯔꯒ ꯃꯅꯤꯄꯨꯔꯗ ꯑꯣꯠꯂꯛꯏꯕ ꯅꯩꯔꯛꯏꯕꯁꯦ ꯑꯗꯨꯛꯀꯤ ꯃꯇꯤꯛ ꯌꯥꯝꯃꯦ꯫ ꯑꯗꯨꯅ ꯃꯁꯥꯅ ꯈꯪꯅ ꯃꯅꯤꯄꯨꯔꯗ ꯇꯧꯔꯤꯕ ꯊꯕꯛꯁꯤꯡꯁꯦ ꯍꯟꯗꯣꯛꯇꯕ ꯇꯥꯔꯒꯗꯤ ꯃꯅꯤꯄꯨꯔꯒꯤ ꯏꯃꯥ ꯏꯕꯦꯜꯁꯤꯡ, ꯃꯅꯤꯄꯨꯔ ꯄ꯭ꯔꯖꯥ ꯈꯨꯗꯤꯡꯃꯛꯅ, ꯏꯁꯄꯤꯁꯦꯜꯂꯤ ꯃꯩꯇꯩ ꯅꯨꯄꯤꯁꯤꯡꯅ ꯊꯋꯥꯏ ꯊꯥꯗꯣꯛꯄ ꯄꯥꯝꯃꯨꯗꯦ ꯍꯥꯏꯕꯁꯦ ꯆꯞ ꯆꯥꯅ ꯎꯠꯀꯅꯤ ꯍꯥꯏꯕꯁꯤꯃ ꯑꯩ ꯊꯝꯖꯔꯤ꯫ ꯑꯗꯨꯒ ꯂꯣꯏꯅꯅ ꯍꯧꯖꯤꯛ IDP ꯀꯥꯡꯕꯨꯅ ꯆꯪꯕ ꯌꯥꯗ꯭ꯔꯤꯕ, ꯌꯥꯔꯅꯤ ꯌꯥꯔꯅꯤ ꯍꯥꯏꯅ ꯑꯣꯔꯗꯔ ꯊꯣꯛꯑꯒ ꯏꯅꯧ ꯅꯧꯅ ꯆꯨꯔꯆꯥꯟꯄꯨꯔꯗ ꯅꯨꯄꯥ ꯑꯃ ꯃꯥꯒꯤ ꯅꯨꯄꯤꯒꯤ ꯃꯅꯥꯛꯇ ꯆꯠꯄꯗ ꯁꯤꯔꯤꯕ ꯃꯌꯥꯝꯅ ꯍꯥꯏꯅꯩ꯫ ꯃꯥꯒꯤ ꯅꯨꯄꯤꯅ ꯂꯥꯛꯑꯣꯅ ꯀꯧꯔꯒ ꯃꯥꯒꯤ ꯄꯩꯁꯥ ꯂꯧꯊꯣꯛꯑꯒ ꯂꯣꯏꯔꯀꯥꯟꯗ ꯊꯥꯗꯣꯔꯛꯄꯅꯦ ꯍꯥꯏꯅꯕꯁꯨ ꯌꯥꯎꯏ꯫ ꯃꯗꯨ ꯆꯨꯝꯕ ꯅꯠꯇ꯭ꯔꯒ ꯆꯨꯝꯗꯕ ꯑꯩꯈꯣꯏ ꯈꯪꯗꯦ꯫ ꯇꯧꯕꯇꯕꯨ ꯃꯣꯏꯅ ꯍꯦꯛ ꯍꯥꯏꯔꯤꯉꯩꯗꯤ ꯌꯥꯕ, ꯑꯩꯈꯣꯏꯅ ꯑꯩꯈꯣꯏꯅ ꯍꯦꯛ ꯇꯧꯔꯨꯔꯒꯅ ꯄ꯭ꯔꯤꯊꯤꯕꯤꯁꯨ ꯊꯨꯡꯅꯅꯕ ꯍꯥꯏꯅ ꯏꯟꯗꯤꯌꯥ ꯒꯣꯔꯃꯦꯟꯅ ꯄ꯭ꯔꯥꯏꯝ ꯃꯤꯅꯤꯁꯇꯔ ꯃꯁꯥꯃꯛ ꯌꯥꯎꯅ ꯃꯅꯤꯄꯨꯔꯤ ꯂꯣꯟꯕꯁꯦ ꯃꯁꯤ ꯂꯦꯞꯀꯗꯕꯅꯤ, ꯂꯦꯞꯇꯕ ꯇꯥꯔꯒꯗꯤ ꯑꯩꯈꯣꯏ ꯑꯔꯦꯝꯕ ꯂꯩꯇꯅ ꯈꯣꯡꯖꯪ ꯆꯪꯁꯤꯜꯂꯛꯀꯅꯤ ꯑꯃꯁꯨꯡ ꯃꯅꯤꯄꯨꯔ ꯀꯟꯒꯅꯤ ꯍꯥꯏꯕ ꯋꯥꯐꯝꯁꯦ ꯊꯝꯖꯔꯤ꯫